ꯄꯥꯝꯂꯧ ꯁꯨꯕ ꯆꯠꯂꯨꯕ ꯀꯣꯟꯁꯥ ꯈꯨꯜꯒꯤ ꯈꯨꯟꯖꯥꯁꯤꯡꯗ ꯂꯩꯂꯣꯟ ꯋꯥꯏꯐꯩꯔꯣꯝꯗꯒꯤ ꯀꯨꯀꯤ ꯃꯤꯂꯤꯇꯦꯟꯠꯁꯤꯡꯅ ꯅꯣꯡꯃꯩ ꯀꯥꯞꯁꯤꯜꯂꯛꯈ꯭ꯔꯦ꯫ ꯀꯣꯟꯁꯥ ꯈꯨꯜ ꯚꯤꯂꯦꯖ ꯚꯣꯂꯨꯟꯇꯤꯌꯔꯁꯤꯡꯅꯁꯨ ꯃꯁꯥ ꯉꯥꯛꯊꯣꯛꯆꯅꯕ ꯈꯨꯠ ꯍꯟꯗꯨꯅ ꯀꯥꯞꯈ꯭ꯔꯦ ꯍꯥꯏꯔꯤ꯫ ꯄ꯭ꯔꯦꯁꯅ ꯐꯪꯕ ꯄꯥꯎ ꯑꯃꯒꯤ ꯃꯇꯨꯡ ꯏꯟꯅ, ꯈꯨꯠ ꯊꯣꯛꯅꯕꯒꯤ ꯊꯧꯗꯣꯛ ꯑꯗꯨꯗ ꯀꯨꯀꯤ ꯑꯍꯨꯝ ꯑꯁꯣꯛ ꯑꯄꯟ ꯅꯪꯕꯗꯒꯤ ꯂꯩꯃꯈꯣꯡꯗ ꯂꯩꯕ 183ꯁꯨꯕ ꯃꯤꯂꯤꯇꯔꯤ ꯍꯣꯁꯄꯤꯇꯥꯜꯗ ꯄꯨꯈꯠꯇꯨꯅ ꯂꯥꯏꯀꯟꯅꯔꯕ ꯃꯇꯨꯡ, ꯐꯤꯕꯝ ꯂꯨꯁꯤꯜꯂꯛꯄꯗꯒꯤ ꯏꯝꯐꯥꯜꯒꯤ ꯔꯤꯝꯁ ꯍꯣꯁꯄꯤꯇꯥꯜꯗ ꯔꯤꯐꯔ ꯇꯧꯔꯛꯇꯨꯅ ꯃꯈꯥ ꯇꯥꯕ ꯂꯥꯌꯦꯡ ꯆꯠꯊꯔꯤ꯫ ꯁꯣꯛꯂꯕꯁꯤꯡ ꯑꯗꯨ ꯀꯥꯡꯄꯣꯛꯄꯤ ꯗꯤꯁꯇ꯭ꯔꯤꯛꯀꯤ ꯄꯤ ꯃꯣꯜꯗꯨꯡ ꯚꯤꯂꯦꯖ ꯂꯩꯃꯈꯣꯡꯗꯒꯤ ꯄꯧꯒꯧꯂꯥꯜ, ꯆꯍꯤ 18, ꯑꯄꯣꯛꯄ ꯁꯦꯇꯤꯡꯃꯥꯡ, ꯃꯤꯁꯟ ꯚꯦꯡ ꯂꯩꯃꯈꯣꯡꯗꯒꯤ ꯒꯦꯟꯂꯦꯟꯃꯥꯡ ꯋꯥꯏꯐꯩ, ꯆꯍꯤ 18, ꯑꯄꯣꯛꯄ ꯄꯄꯨꯋꯥ ꯋꯥꯏꯐꯩ ꯑꯃꯗꯤ ꯁꯦꯅꯥꯄꯇꯤ ꯗꯤꯁꯇ꯭ꯔꯤꯛꯀꯤ ꯃꯅꯨꯡ ꯆꯟꯕ ꯀꯥꯃꯨ ꯇꯥꯡꯅꯣꯝꯗꯒꯤ ꯂꯨꯂꯤꯌꯟꯗꯧ ꯋꯥꯏꯐꯩ, ꯆꯍꯤ 20, ꯑꯄꯣꯛꯄ ꯇꯤ.ꯑꯦꯁ. ꯑꯗꯜ ꯋꯥꯏꯐꯩꯅꯤ꯫ ꯄꯥꯎ ꯑꯁꯤꯅ ꯍꯥꯏ, ꯉꯁꯤ ꯑꯌꯨꯛ ꯄꯨꯡ 6 ꯔꯣꯝ ꯇꯥꯕ ꯑꯗꯨꯋꯥꯏꯗ ꯀꯣꯟꯁꯥ ꯈꯨꯜꯒꯤ ꯈꯨꯟꯖꯥ ꯈꯔ ꯈꯨꯜꯒꯤ ꯆꯤꯡꯃꯥꯏꯗ ꯊꯕꯛ ꯁꯨꯗꯨꯅ ꯂꯩꯔꯤꯉꯩꯗ ꯑꯐꯕ ꯃꯈꯜꯒꯤ ꯈꯨꯠꯂꯥꯏ ꯄꯥꯏꯕ ꯀꯨꯀꯤ ꯃꯤꯂꯤꯇꯦꯟꯠꯁꯤꯡꯅ ꯂꯩꯂꯣꯟ ꯋꯥꯏꯐꯩ ꯀꯨꯀꯤ ꯚꯤꯂꯦꯖ ꯔꯣꯝꯗꯒꯤ ꯅꯣꯡꯃꯩ ꯔꯥꯎꯟ ꯀꯌꯥ ꯑꯇꯠ ꯑꯈꯝ ꯂꯩꯇꯅ ꯀꯥꯞꯁꯤꯟꯗꯨꯅ ꯑꯦꯇꯦꯛ ꯆꯠꯊꯔꯛꯈꯤ꯫ ꯀꯣꯟꯁꯥ ꯈꯨꯜꯒꯤ ꯚꯤꯂꯦꯖ ꯚꯣꯂꯨꯟꯇꯤꯌꯔꯁꯤꯡꯅꯁꯨ ꯍꯟꯗꯨꯅ ꯈꯨꯠ ꯊꯥꯈꯤ ꯍꯥꯏꯔꯤ꯫ ꯅꯥꯀꯜ ꯑꯅꯤꯒꯤ ꯃꯔꯛꯇ ꯄꯨꯡꯈꯥꯏ ꯑꯃꯔꯣꯝ ꯅꯣꯡꯃꯩ ꯔꯥꯎꯟ 100ꯔꯣꯝ ꯀꯥꯞꯅꯈꯤ, ꯑꯗꯨꯕꯨ ꯄꯨꯡ 6ꯀ ꯃꯤꯅꯤꯠ 30 ꯈꯔ ꯍꯦꯜꯂꯛꯄ ꯑꯗꯨꯋꯥꯏꯗ ꯁꯤ.ꯑꯥꯔ.ꯄꯤ.ꯑꯦꯐꯀꯤ 158 ꯑꯃꯗꯤ 112 ꯀꯝꯄꯅꯤꯒꯤ ꯇꯤꯝꯁꯤꯡ ꯃꯐꯝ ꯑꯗꯨꯗ ꯆꯪꯁꯤꯜꯂꯛꯄꯗꯒꯤ ꯑꯌꯨꯛꯀꯤ ꯄꯨꯡ 6ꯀ ꯃꯤꯅꯤꯠ 35ꯔꯣꯝ ꯇꯥꯕ ꯑꯗꯨꯋꯥꯏꯗ ꯅꯣꯡꯃꯩ ꯀꯥꯞꯅꯕ ꯑꯗꯨ ꯂꯦꯞꯈꯤ ꯍꯥꯏꯔꯤ꯫ ꯅꯥꯀꯜ ꯑꯃꯔꯣꯝꯗ ꯃꯅꯥꯛ ꯅꯛꯄꯗ ꯂꯩꯕ ꯈꯨꯔꯈꯨꯜꯒꯤ ꯈꯨꯟꯖꯥꯁꯤꯡꯅꯁꯨ ꯅꯣꯡꯃꯩ ꯔꯥꯎꯟ ꯃꯁꯤꯡ ꯈꯪꯗꯅ ꯀꯥꯞꯄꯒꯤ ꯑꯃꯗꯤ ꯕꯣꯝ ꯄꯣꯈꯥꯏꯕ ꯃꯥꯟꯕ ꯑꯍꯧꯕ ꯃꯈꯣꯜ ꯑꯅꯤ ꯑꯃꯁꯨ ꯇꯥꯈꯤ ꯍꯥꯏꯔꯤ꯫ ꯅꯣꯡꯃꯩ ꯀꯥꯞꯅꯕ ꯑꯗꯨ ꯀꯟꯁꯤꯜꯂꯛꯄꯗꯒꯤ ꯆꯤꯡꯈꯣꯡ ꯆꯤꯡꯌꯥꯒꯤ ꯂꯧꯕꯨꯛꯇ ꯊꯕꯛ ꯁꯨꯕ ꯆꯪꯂꯨꯕ ꯈꯨꯔꯈꯨꯜꯒꯤ ꯈꯨꯟꯖꯥꯁꯤꯡꯁꯨ ꯃꯌꯨꯝ ꯃꯌꯨꯝꯗ ꯍꯟꯅꯔꯛꯈꯤ ꯍꯥꯏꯔꯤ꯫ ꯀꯣꯟꯁꯥ ꯈꯨꯜꯒꯤ ꯈꯨꯟꯖꯥꯁꯤꯡꯅ ꯍꯥꯏꯕꯒꯤ ꯃꯇꯨꯡ ꯏꯟꯅꯗꯤ, ꯀꯣꯟꯁꯥ ꯈꯨꯜ ꯑꯁꯤ ꯂꯩꯂꯣꯟ ꯋꯥꯏꯐꯩꯒꯤ ꯀꯨꯀꯤꯁꯤꯡꯅ ꯇꯥꯟꯊꯣꯛꯂꯒ ꯂꯝ ꯂꯧꯁꯤꯟꯅꯕ ꯀꯌꯥꯔꯛ ꯍꯟꯅ ꯍꯣꯠꯅꯗꯨꯅ ꯂꯥꯛꯈꯤꯕꯅꯤ꯫ ꯉꯁꯤ ꯅꯣꯡꯃꯩ ꯑꯃꯗꯤ ꯕꯣꯝ ꯀꯥꯞꯁꯤꯟꯗꯨꯅ ꯑꯦꯇꯦꯛ ꯆꯠꯊꯔꯛꯂꯤꯕ ꯑꯁꯤꯁꯨ ꯀꯣꯟꯁꯥ ꯈꯨꯜꯒꯤ ꯈꯨꯟꯖꯥꯁꯤꯡ ꯀꯤꯗꯨꯅ ꯆꯦꯜꯍꯟꯈ꯭ꯔꯒ ꯈꯨꯜ ꯑꯁꯤ ꯃꯈꯣꯏꯅ ꯂꯧꯁꯤꯜꯍꯧꯅꯕ ꯍꯣꯠꯅꯔꯛꯄꯅꯤ ꯍꯥꯏꯔꯤ꯫